ꯈꯨꯔꯨꯝꯖꯔꯤ꯫ ꯃꯤꯠꯌꯦꯡ ꯇꯥꯕꯤꯔꯤꯕꯁꯤꯡꯕꯨ ISTV ꯅ꯭ꯌꯨꯁꯅ ꯇꯔꯥꯝꯅ ꯑꯣꯛꯆꯔꯤ꯫ ꯍꯧꯖꯤꯛ ꯃꯔꯨꯑꯣꯏꯕ ꯄꯥꯎꯗ, ꯃꯥꯂꯦꯝꯒꯤ ꯑꯇꯩ ꯃꯐꯝꯗ ꯄꯥꯡꯊꯣꯛꯅꯕꯒꯨꯝ ꯍꯤꯔꯣꯁꯤꯃꯥ ꯗꯦꯒꯤ ꯊꯧꯔꯝ ꯃꯅꯤꯄꯨꯔꯗꯁꯨ ꯄꯥꯡꯊꯣꯛꯅꯈ꯭ꯔꯦ꯫ ꯍꯧꯖꯤꯛ ꯄꯥꯎ ꯁꯟꯗꯣꯛꯅ ꯄꯤꯖꯔꯤ꯫ ꯄ꯭ꯔꯤꯊꯤꯕꯤꯒꯤ ꯁꯨꯄꯔ ꯄꯥꯋꯔ ꯑꯣꯏꯔꯤꯕ ꯑꯃꯦꯔꯤꯀꯥꯅ ꯏꯪ 1945ꯒꯤ ꯑꯥꯒꯁ 6ꯇ ꯍꯤꯔꯣꯁꯤꯃꯥ ꯅꯥꯒꯥꯁꯥꯀꯤꯗ ꯑꯦꯇꯣꯝ ꯕꯣꯝ ꯊꯥꯗꯗꯨꯅ ꯃꯤꯑꯣꯏ ꯂꯤꯁꯤꯡ ꯀꯌꯥꯒꯤ ꯄꯨꯟꯁꯤ ꯃꯥꯡꯍꯟꯈꯤꯕ ꯊꯧꯗꯣꯛ ꯅꯤꯡꯁꯤꯡꯗꯨꯅ ꯉꯁꯤ ꯂꯩꯕꯥꯛ ꯀꯌꯥꯗ ꯍꯤꯔꯣꯁꯤꯃꯥ ꯗꯦꯒꯤ ꯊꯧꯔꯝ ꯄꯥꯡꯊꯣꯛꯈ꯭ꯔꯤ꯫ ꯃꯅꯤꯄꯨꯔꯗꯁꯨ ꯉꯁꯤ ꯃꯅꯤꯄꯨꯔ ꯌꯨꯅꯤꯚꯔꯁꯤꯇꯤ ꯅꯤꯍꯣꯡꯒꯣ ꯑꯦꯂꯨꯝꯅꯥꯏ ꯑꯦꯁꯣꯁꯤꯌꯦꯁꯟꯅ ꯁꯤꯟꯗꯨꯅ ꯌꯨꯅꯤꯚꯔꯁꯤꯇꯤꯒꯤ ꯒꯦꯁ ꯍꯥꯎꯁꯇ 48ꯁꯨꯕ ꯍꯤꯔꯣꯁꯤꯃꯥ ꯗꯦꯒꯤ ꯊꯧꯔꯝ ꯄꯥꯡꯊꯣꯛꯈꯤ꯫ ꯊꯧꯔꯝ ꯑꯗꯨꯗ MUꯒꯤ ꯍꯥꯟꯅꯒꯤ VC H ꯇꯣꯝꯕꯤ ꯑꯃꯗꯤ ꯌꯨꯅꯤꯚꯔꯁꯤꯇꯤ ꯑꯁꯤꯒꯤ ꯔꯦꯖꯤꯁꯇ꯭ꯔꯥꯔ N ꯂꯣꯀꯦꯟꯗ꯭ꯔꯣ ꯁꯔꯨꯛ ꯌꯥꯈꯤ꯫ ꯍꯤꯔꯣꯁꯤꯃꯥꯒꯤ ꯊꯧꯗꯣꯛꯇ ꯂꯩꯈꯤꯗ꯭ꯔꯕꯁꯤꯡ ꯑꯗꯨꯕꯨ ꯏꯀꯥꯏ ꯈꯨꯝꯅꯕ ꯎꯠꯇꯨꯅ ꯖꯄꯥꯟ ꯂꯣꯟꯗ ꯃꯤꯌꯥꯝꯅ ꯑꯋꯥꯕ ꯏꯁꯩ ꯁꯛꯈꯤ꯫ ꯋꯥ ꯉꯥꯡꯈꯤꯕꯁꯤꯡꯅ ꯐꯣꯡꯗꯣꯛꯅꯈꯤꯕꯗ, ꯑꯀꯤ ꯇꯨꯖꯨꯡꯂꯕ ꯊꯧꯗꯣꯛ ꯑꯗꯨ ꯄ꯭ꯔꯤꯊꯤꯕꯤꯒꯤ ꯂꯩꯕꯥꯛ ꯈꯨꯗꯤꯡꯃꯛꯅ ꯀꯟꯗꯦꯝ ꯇꯧꯐꯝ ꯊꯣꯛꯏ꯫ ꯅ꯭ꯌꯨꯀ꯭ꯂꯤꯌꯔ ꯋꯥꯔ ꯊꯣꯛꯇꯅꯕ ꯄ꯭ꯔꯤꯊꯤꯕꯤ ꯑꯁꯤ ꯁꯥꯟꯇꯤ ꯂꯩꯅ ꯍꯤꯡꯃꯤꯟꯅꯕ ꯑꯣꯏꯔꯁꯅꯨ ꯐꯣꯡꯗꯣꯛꯅꯈꯤ꯫ ꯑꯦꯁꯣꯁꯤꯌꯦꯁꯟꯒꯤ ꯃꯦꯝꯕꯔ ꯑꯣꯏꯕꯗ ꯅꯠꯇꯅ ꯅꯦꯁꯅꯦꯜ ꯑꯦꯋꯥꯔꯗꯤ ꯁꯅꯥꯁꯝ ꯀꯦꯅꯦꯗꯤꯅ ꯄ꯭ꯔꯤꯊꯤꯕꯤꯒꯤ ꯂꯩꯕꯥꯛ 107ꯅ ꯁꯦꯝꯈꯤꯕ UN general ꯑꯦꯁꯦꯝꯕ꯭ꯂꯤꯅ ꯆꯍꯤ ꯑꯁꯤꯒꯤ ꯃꯦ ꯇꯥꯡ 16ꯇ ꯑꯦꯛꯁꯄ꯭ꯂꯣꯁꯤꯚ ꯑꯃꯗꯤ ꯋꯦꯄꯟ ꯀꯌꯥ ꯁꯤꯖꯤꯟꯅꯕ ꯄꯨꯝꯂꯦꯞ ꯂꯦꯞꯀꯗꯕꯅꯤ ꯍꯥꯏꯅ ꯗꯤꯀ꯭ꯂꯦꯔꯦꯁꯟ ꯇꯧꯈ꯭ꯔꯕꯁꯨ ꯃꯅꯤꯄꯨꯔꯗꯗꯤ ꯑꯣꯟꯅ ꯇꯩꯅꯔꯦ꯫ ꯉꯁꯤ ꯄꯥꯡꯊꯣꯛꯂꯤꯕ ꯊꯧꯔꯝ ꯑꯁꯤꯗꯒꯤ ꯃꯅꯤꯄꯨꯔꯗꯁꯨ ꯊꯣꯛꯍꯟꯅꯤꯡꯗꯕ ꯊꯧꯗꯣꯛ, ꯃꯤꯁꯤ ꯃꯤꯅꯥ ꯀꯌꯥ ꯊꯣꯛꯇꯅꯕ ꯕꯣꯝ, ꯇꯣꯞ, ꯅꯣꯡꯃꯩ ꯁꯤꯖꯤꯟꯅꯕ ꯂꯦꯞꯂꯁꯤ, ꯁꯥꯟꯇꯤ ꯑꯣꯏꯕ ꯃꯅꯤꯄꯨꯔ ꯑꯃ ꯑꯣꯏꯍꯜꯂꯁꯤ ꯍꯥꯏꯈꯤ꯫ H ꯇꯣꯝꯕꯤꯅ ꯂꯥꯟ ꯇꯧꯗꯨꯅ ꯄ꯭ꯔꯤꯊꯤꯕꯤ ꯑꯁꯤ ꯂꯧꯁꯤꯟꯅꯕ ꯍꯣꯠꯅꯔꯝꯕꯒꯤ ꯀꯜꯆꯔ ꯑꯗꯨꯒꯤ ꯃꯇꯨꯡꯗ ꯋꯥꯔ ꯀꯜꯆꯔꯅ ꯄ꯭ꯔꯤꯊꯤꯕꯤ ꯂꯧꯁꯤꯟꯅꯕ ꯀꯟꯅ ꯍꯣꯠꯅꯔꯛꯂꯤ ꯍꯥꯏꯈꯤ꯫ ꯔꯦꯖꯤꯁꯇ꯭ꯔꯥꯔ ꯂꯣꯀꯦꯟꯗ꯭ꯔꯣꯅ ꯊꯧꯔꯝꯒꯤ ꯃꯇꯥꯡꯗ ꯋꯥꯐꯝ ꯀꯌꯥ ꯐꯣꯡꯗꯣꯛꯄꯒ ꯂꯣꯏꯅꯅ MUꯅ ꯁꯦꯟꯇ꯭ꯔꯦꯜ ꯌꯨꯅꯤꯚꯔꯁꯤꯇꯤ ꯑꯣꯜꯂꯕ ꯃꯇꯨꯡꯗ 11 ꯄ꯭ꯂꯥꯟꯒꯤ ꯃꯇꯨꯡ ꯏꯟꯅ ꯗꯤꯄꯥꯔꯠꯃꯦꯟꯠ ꯑꯣꯐ ꯐꯣꯔꯦꯟ ꯂꯦꯡꯒ꯭ꯋꯦꯖꯀꯤ ꯇꯣꯉꯥꯟꯕ ꯗꯤꯄꯥꯔꯠꯃꯦꯟꯠ ꯑꯃ ꯍꯥꯡꯈꯤ꯫ ꯃꯁꯤꯅ ꯂꯩꯈꯤꯗ꯭ꯔꯕ ꯄ꯭ꯔꯣꯐꯦꯁꯔ ꯃꯀꯤꯅꯣꯅ ꯌꯨꯅꯤꯚꯔꯁꯤꯇꯤ ꯑꯁꯤꯗ ꯖꯄꯥꯟ ꯂꯣꯟ ꯇꯝꯅꯕ ꯗꯤꯄꯥꯔꯠꯃꯦꯟꯠ ꯑꯃ ꯍꯥꯡꯅꯕꯒꯤ ꯃꯪꯖꯔꯝꯕ ꯃꯪ ꯑꯗꯨ ꯁꯣꯏꯗꯅ ꯃꯪꯐꯥꯎꯅꯔꯒꯅꯤ ꯍꯥꯏꯈꯤ꯫ ꯁ꯭ꯀ꯭ꯔꯤꯅꯤꯡ ꯀꯃꯤꯇꯤꯅ ꯔꯤꯀꯃꯦꯟ ꯇꯧꯔꯒ ꯊꯝꯃꯝꯕꯅꯤ꯫ ꯑꯦꯛꯁꯄꯔꯠꯁꯤꯡ, ꯖꯋꯥꯍꯔꯂꯥꯜ ꯅꯦꯍꯔꯨ ꯌꯨꯅꯤꯚꯔꯁꯤꯇꯤꯗꯒꯤ ꯑꯦꯛꯁꯄꯔꯠꯁꯤꯡ, ꯖꯄꯥꯅꯤꯁꯀꯤ ꯄ꯭ꯔꯣꯐꯦꯁꯔꯁꯤꯡ ꯀꯧꯗꯨꯅ ꯑꯩꯈꯣꯏ ꯏꯟꯇꯔꯚ꯭ꯌꯨꯗꯨ ꯄꯥꯡꯊꯣꯛꯅꯕ ꯍꯣꯠꯅꯕꯅꯤ꯫ ꯑꯗꯨꯕꯨ ꯑꯜꯇꯤꯃꯦꯠꯂꯤ ꯑꯩꯈꯣꯏꯒꯤ ꯁ꯭ꯀ꯭ꯔꯤꯅꯤꯡ ꯀꯃꯤꯇꯤꯅ ꯔꯤꯀꯃꯦꯟ ꯇꯧꯔꯝꯕ ꯀꯦꯟꯗꯤꯗꯦꯠꯁꯤꯡ ꯑꯗꯨ ꯁꯦꯂꯦꯛꯁꯟ ꯀꯃꯤꯇꯤ ꯐꯦꯁ ꯇꯧꯕ ꯂꯥꯛꯈꯤꯗꯗꯅ ꯖꯄꯥꯅꯤꯁꯀꯤ ꯄ꯭ꯔꯣꯒ꯭ꯔꯥꯝ ꯑꯁꯤ ꯈꯤꯇꯪ ꯑꯩꯈꯣꯏ ꯃꯥꯡꯗ ꯆꯈꯠꯄꯁꯤ ꯈꯤꯇꯪ ꯋꯥꯅ ꯊꯣꯛꯈꯤꯕꯅꯤ꯫ ꯑꯗꯨꯕꯨ ꯑꯩꯈꯣꯏ ꯄꯣꯖꯤꯁꯟꯁꯤꯡ ꯑꯁꯤ ꯑꯃꯨꯛ ꯍꯟꯅ ꯑꯩꯈꯣꯏ ꯔꯤꯑꯦꯗꯚꯔꯇꯥꯏꯁ ꯑꯗꯨꯝ ꯃꯅꯤꯄꯨꯔ ꯌꯨꯅꯤꯚꯔꯁꯤꯇꯤꯒꯤ ꯁꯥꯏꯠꯇꯒꯤ ꯇꯧꯖꯔꯒꯅꯤ꯫ ꯏꯟꯗꯣ ꯖꯄꯥꯟ ꯐ꯭ꯔꯦꯟꯗꯁꯤꯞ ꯑꯦꯁꯣꯁꯤꯌꯦꯁꯟ ꯃꯅꯤꯄꯨꯔꯅ ꯁꯤꯟꯗꯨꯅ 68ꯁꯨꯕ ꯍꯤꯔꯣꯁꯤꯃꯥ ꯗꯦꯒꯤ ꯊꯧꯔꯝ ꯃꯅꯤꯄꯨꯔ ꯄ꯭ꯔꯦꯁ ꯀ꯭ꯂꯕꯇ ꯄꯥꯡꯊꯣꯛꯈꯤ꯫ ꯊꯧꯔꯝ ꯑꯗꯨꯗ ꯌꯥꯁꯀꯤ ꯄꯥꯔꯂꯤꯌꯥꯃꯦꯟꯇꯔꯤ ꯁꯦꯀ꯭ꯔꯦꯇꯔꯤ ꯑꯦꯝ ꯄ꯭ꯔꯤꯊꯤꯕꯤꯔꯥꯖ, IMCꯒꯤ ꯆꯦꯌꯔꯄꯔꯁꯟ ꯑꯦ ꯅꯤꯃꯥꯏ ꯁꯔꯃ, ꯖꯄꯥꯅꯤꯁ ꯑꯥꯏꯃꯨ ꯃꯨꯔꯥꯀꯥꯃꯤ, ꯏꯟꯗꯣ ꯖꯄꯥꯟ ꯐ꯭ꯔꯦꯟꯗꯁꯤꯞ ꯑꯦꯁꯣꯁꯤꯌꯦꯁꯟꯒꯤ ꯄ꯭ꯔꯁꯤꯗꯦꯟꯠ ꯗꯕ꯭ꯂꯤꯎ ꯚꯨꯃꯦꯁꯣꯔ ꯁꯤꯡ ꯌꯥꯎꯅ ꯃꯤꯑꯣꯏ ꯀꯌꯥꯅ ꯁꯔꯨꯛ ꯌꯥꯈꯤ꯫ ꯑꯦꯝ ꯄ꯭ꯔꯤꯊꯤꯕꯤꯔꯥꯖꯅ ꯍꯥꯏꯈꯤꯕꯗ, ꯁꯥꯟꯇꯤ ꯂꯩꯇꯅ ꯂꯝꯗꯝ ꯑꯃ ꯆꯥꯎꯈꯠꯄ ꯍꯥꯏꯕꯁꯤ ꯑꯣꯏꯊꯣꯛꯂꯣꯏ꯫ ꯃꯅꯤꯄꯨꯔꯗ ꯁꯥꯟꯇꯤ ꯍꯟꯖꯤꯜꯂꯛꯅꯕ ꯍꯣꯠꯅꯕꯗ ꯁꯔꯀꯥꯔ ꯈꯛꯇꯅ ꯉꯝꯂꯣꯏ꯫ ꯃꯤꯄꯨꯝ ꯈꯨꯗꯤꯡꯃꯛꯀꯤ ꯆꯥꯎꯔꯕ ꯊꯧꯗꯥꯡ ꯂꯩ꯫ ꯍꯤꯔꯣꯁꯤꯃꯥꯒꯤ ꯊꯧꯗꯣꯛ ꯑꯃꯨꯛ ꯍꯟꯅ ꯊꯣꯛꯍꯟꯗꯅꯕ ꯄ꯭ꯔꯤꯊꯤꯕꯤꯗ ꯂꯩꯔꯤꯕ ꯃꯤꯄꯨꯝ ꯈꯨꯗꯤꯡꯃꯛꯅ ꯗꯥꯏꯇ ꯂꯧꯃꯤꯟꯅꯕ ꯇꯉꯥꯏ ꯐꯗꯦ ꯍꯥꯏꯈꯤ꯫ ꯑꯩꯈꯣꯏ ꯆꯥꯎꯈꯠꯁꯤ, ꯗꯦꯕꯂꯞ ꯇꯧꯁꯤ, ꯄ꯭ꯔꯣꯒ꯭ꯔꯦꯁ ꯄꯨꯔꯛꯁꯤ ꯍꯥꯏꯔꯒꯗꯤ ꯁꯥꯟꯇꯤ ꯑꯣꯏꯕ ꯗꯔꯀꯥꯔ ꯑꯣꯏꯌꯦꯕ꯫ ꯅꯈꯣꯏ ꯏꯆꯤꯜ ꯏꯅꯥꯎꯁꯤꯡ ꯑꯩꯈꯣꯏꯒꯤ ꯃꯦꯟ ꯁ꯭ꯇ꯭ꯔꯤꯝꯗꯒꯤ ꯊꯣꯛꯈ꯭ꯔꯕ ꯃꯌꯥꯝꯁꯤꯁꯨ ꯍꯧꯖꯤꯛ ꯄꯨꯟꯃꯤꯟꯅꯔꯒ, at the end of the day, ꯃꯁꯤ ꯑꯩꯈꯣꯏꯒꯤ ꯂꯝꯅꯦꯕ, ꯃꯅꯤꯄꯨꯔꯁꯦ ꯑꯩꯈꯣꯏꯒꯤ ꯂꯩꯕꯥꯛꯅꯦꯕ꯫ ꯑꯩꯈꯣꯏꯅ ꯁꯦꯝꯗꯣꯛꯇ꯭ꯔꯒꯗꯤ ꯃꯄꯥꯟꯗꯒꯤ ꯂꯥꯛꯄ ꯃꯤ ꯁꯦꯝꯃꯣꯏꯕ꯫ ꯑꯩꯒꯤ ꯏꯃꯨꯡꯁꯦ ꯃꯣꯠꯂꯦ ꯃꯣꯠꯂꯦ ꯁꯨꯝ ꯍꯥꯏꯗꯨꯅ ꯑꯩꯈꯣꯏ ꯁꯣꯂꯨꯁꯟ ꯄꯨꯔꯛꯑꯣꯏ꯫ ꯃꯣꯠꯄꯗꯨꯗꯤ ꯑꯇꯣꯞꯄꯗ ꯑꯩꯅ ꯑꯩꯒꯤ ꯌꯨꯝꯗ ꯑꯩꯅ ꯁꯦꯡꯗꯣꯛꯆꯒꯗꯕꯅꯦꯕ꯫ ꯑꯩꯈꯣꯏ ꯈꯤꯇꯪ ꯁ꯭ꯋꯥꯏ ꯑꯦꯔꯤꯌꯥꯁꯤꯗ ꯑꯩꯈꯣꯏ ꯋꯥꯈꯜ ꯃꯥꯟꯅꯕ ꯗꯔꯀꯥꯔ ꯑꯣꯏ, ꯄꯨꯟꯃꯤꯟꯅꯕ ꯗꯔꯀꯥꯔ ꯑꯣꯏ꯫ ꯄꯨꯟꯃꯤꯟꯅꯔꯒ ꯑꯩꯈꯣꯏ we all need to unite together as a unit. Unit ꯑꯃ ꯑꯣꯏꯔꯀꯥꯟꯗ ꯑꯩꯈꯣꯏ ꯀꯔꯤ ꯇꯧꯁꯤꯒꯦ? ꯄꯤꯛꯅ ꯑꯩꯈꯣꯏ ꯇꯦꯕꯜꯗ ꯋꯥꯔꯤ ꯁꯥꯕ ꯌꯥꯏꯅ꯫ ꯃꯅꯤꯄꯨꯔ ꯁꯔꯀꯥꯔꯅ ꯏꯂꯦꯛꯇ꯭ꯔꯤꯁꯤꯇꯤ ꯗꯤꯄꯥꯔꯠꯃꯦꯟꯠꯕꯨ ꯍꯦꯟꯅ ꯐꯒꯠꯅꯕ ꯄꯥꯟꯗꯝꯗ ꯀꯣꯑꯣꯄꯔꯦꯁꯟ ꯑꯣꯟꯊꯣꯛꯅꯕ ꯐꯤꯔꯦꯞ ꯂꯧꯈꯤꯕ ꯑꯁꯤ All Manipur Minor Irrigation Department Employee Associationꯅ ꯇꯔꯥꯝꯅ ꯑꯣꯛꯏ ꯍꯥꯏꯔꯤ꯫ ꯂꯝꯗꯝ ꯑꯁꯤꯗ ꯗꯤꯄꯥꯔꯠꯃꯦꯟꯠ ꯑꯁꯤꯅ ꯀꯣꯑꯣꯄꯔꯦꯁꯟ ꯑꯣꯟꯈꯤꯕ ꯃꯇꯝꯗ ꯃꯇꯝ ꯁꯥꯡꯅ ꯋꯥꯖꯔꯛꯂꯕ ꯁꯤꯟꯃꯤꯁꯤꯡ ꯈꯨꯗꯣꯡꯆꯥꯗꯕ ꯀꯌꯥ ꯊꯣꯛꯇꯅꯕ ꯄꯣꯂꯤꯁꯤ ꯑꯃꯒꯤ ꯃꯈꯥꯗ ꯁꯤꯟꯕꯤꯌꯨ ꯍꯥꯏꯔꯤ꯫ ꯔꯤꯖꯔꯚ ꯕꯦꯡꯛ ꯑꯣꯐ ꯏꯟꯗꯤꯌꯥꯒꯤ ꯕ꯭ꯔꯥꯟꯆ ꯑꯣꯐꯤꯁ ꯁꯥꯅꯕ ꯃꯟꯇ꯭ꯔꯤ ꯄꯨꯈ꯭ꯔꯤꯗ ꯁꯔꯀꯥꯔꯅ ꯅꯝꯐꯨꯗ ꯂꯝ ꯂꯧꯁꯤꯟꯅꯕ ꯆꯪꯁꯤꯜꯂꯛꯂꯤꯕ ꯊꯧꯁꯤꯜ ꯑꯁꯤ ꯑꯔꯥꯟꯕꯅꯤ ꯍꯥꯏꯅ CPIꯅ ꯐꯣꯡꯗꯣꯔꯛꯂꯤ꯫ ꯏꯕꯣꯕꯤꯅ ꯂꯨꯆꯤꯡꯕ ꯀꯣꯡꯒ꯭ꯔꯦꯁ ꯁꯔꯀꯥꯔꯒꯤ ꯊꯧꯁꯤꯜ ꯑꯁꯤ ꯑꯁꯨꯛꯀꯤ ꯃꯇꯤꯛ ꯃꯑꯣꯡ ꯃꯔꯤꯜ ꯇꯥꯗ꯭ꯔꯦ ꯍꯥꯏꯕ ꯋꯥꯐꯝ ꯐꯣꯡꯗꯣꯔꯛꯂꯤ꯫ ꯍꯥꯏꯔꯤꯕ ꯃꯐꯝ ꯑꯁꯤꯗ ꯑꯣꯐꯤꯁ ꯑꯁꯤ ꯁꯥꯕꯒꯤ ꯃꯍꯨꯠꯇ ꯑꯇꯣꯞꯄ ꯄ꯭ꯔꯖꯥꯅ ꯈꯨꯟꯗꯥ ꯂꯩꯇꯥꯗꯕ ꯃꯐꯝ ꯑꯃꯗ ꯁꯥꯅꯕ ꯋꯥꯐꯝꯁꯨ ꯐꯣꯡꯗꯣꯔꯛꯂꯤ꯫ ꯑꯃꯔꯣꯝꯗ ꯏꯗꯨꯜ ꯐꯤꯇꯔꯅ ꯂꯥꯛꯄꯗ CPI Manipur state ꯀꯥꯎꯟꯁꯤꯜꯅ ꯃꯤꯌꯥꯝꯗ ꯌꯥꯏꯐ ꯄꯥꯎꯖꯦꯜ ꯄꯤꯔꯛꯂꯤ꯫ ꯃꯨꯁꯂꯤꯝꯁꯤꯡꯅ ꯊꯥ ꯑꯃ ꯆꯨꯞꯅ ꯑꯔꯥꯝ ꯈꯧꯔꯥꯡꯕ ꯈꯥꯡꯗꯨꯅ ꯔꯣꯖꯥ ꯍꯦꯜꯂꯛꯄ ꯂꯣꯏꯁꯤꯟꯕꯒꯤ ꯅꯨꯡꯉꯥꯏꯕ ꯐꯣꯡꯗꯣꯛꯄ ꯅꯨꯃꯤꯠ ꯑꯁꯤꯅ ꯂꯥꯛꯄꯗ ꯃꯤꯄꯨꯝ ꯈꯨꯗꯤꯡꯃꯛ ꯅꯨꯡꯁꯤ ꯆꯥꯟꯅꯅ ꯂꯩꯃꯤꯟꯅꯕ, ꯑꯋꯥꯠ ꯑꯄꯥ ꯂꯩꯇꯕ ꯑꯃꯗꯤ ꯁꯥꯟꯇꯤ ꯁꯥꯟꯇꯤ ꯂꯩꯕ ꯃꯅꯤꯄꯨꯔ ꯑꯣꯏꯔꯁꯅꯨ ꯍꯥꯏꯔꯤ꯫ ꯍꯟꯗꯛ ꯁꯛꯈꯪꯗꯕꯁꯤꯡꯅ ꯑꯦꯒ꯭ꯔꯤꯀꯜꯆꯔ ꯗꯤꯄꯥꯔꯠꯃꯦꯟꯠꯀꯤ ꯑꯣꯐꯤꯁꯔ ꯑꯃꯗꯤ ꯑꯣꯐꯤꯁꯤꯌꯦꯜꯁꯤꯡꯒꯤ ꯌꯨꯝꯗ ꯕꯣꯝ ꯂꯪꯁꯤꯟꯗꯨꯅ ꯑꯁꯣꯛ ꯑꯄꯟ ꯌꯥꯎꯍꯟꯕꯗ ꯅꯠꯇꯅ ꯑꯀꯥꯏ ꯑꯇꯣꯏ ꯊꯣꯛꯍꯟꯈꯤꯕꯒꯤ ꯊꯧꯑꯣꯡꯕꯨ ꯌꯥꯅꯤꯡꯗꯕ ꯐꯣꯡꯗꯣꯛꯇꯨꯅ ꯉꯁꯤ ꯗꯤꯄꯥꯔꯠꯃꯦꯟꯠ ꯑꯁꯤꯒꯤ ꯑꯣꯐꯤꯁꯤꯌꯦꯜꯁꯤꯡꯅ ꯁꯟꯖꯦꯟꯊꯣꯡꯗ ꯂꯩꯕ ꯗꯤꯄꯥꯔꯠꯃꯦꯟꯠ ꯑꯁꯤꯒꯤ ꯍꯦꯗ ꯑꯣꯐꯤꯁꯇ ꯋꯥꯀꯠ ꯃꯤꯐꯝ ꯄꯥꯡꯊꯣꯛꯈ꯭ꯔꯦ꯫ ꯋꯥꯀꯠ ꯃꯤꯐꯝ ꯑꯗꯨꯗ ꯗꯤꯄꯥꯔꯠꯃꯦꯟꯠ ꯑꯁꯤꯒꯤ ꯗꯤꯔꯦꯛꯇꯔ ꯖꯤ ꯁꯥꯃꯨ ꯀꯕꯨꯏ ꯑꯃꯗꯤ ꯑꯇꯩ ꯃꯀꯣꯛ ꯊꯣꯡꯕ ꯑꯣꯐꯤꯁꯤꯌꯦꯜ ꯀꯌꯥꯁꯨ ꯁꯔꯨꯛ ꯌꯥꯈꯤ꯫ ꯋꯥꯀꯠ ꯃꯤꯐꯝ ꯑꯗꯨꯗ ꯇꯣꯉꯥꯟ ꯇꯣꯉꯥꯟꯕ ꯌꯥꯅꯤꯡꯗꯕ ꯈꯣꯜꯂꯥꯎ ꯏꯕ ꯄ꯭ꯂꯦꯀꯥꯔꯗ ꯀꯌꯥꯁꯨ ꯁꯤꯖꯤꯟꯅꯈꯤ꯫ ꯋꯥꯀꯠ ꯃꯤꯐꯝ ꯑꯗꯨꯗ ꯁꯔꯨꯛ ꯌꯥꯈꯤꯕ ꯗꯤꯄꯥꯔꯠꯃꯦꯟꯠ ꯑꯁꯤꯒꯤ ꯗꯤꯔꯦꯛꯇꯔ ꯁꯥꯃꯨ ꯀꯕꯨꯏꯅ ꯍꯧꯈꯤꯕ ꯖꯨꯂꯥꯏ 25ꯗ ꯗꯤꯄꯥꯔꯠꯃꯦꯟꯠ ꯑꯁꯤꯒꯤ ꯗꯤꯄꯨꯇꯤ ꯗꯥꯏꯔꯦꯛꯇꯔ ꯑꯣꯏꯔꯤꯕ ꯄꯤ.ꯑꯩꯆ. ꯔꯥꯖꯦꯟꯗ꯭ꯔꯣꯒꯤ ꯁꯣꯏꯕꯝ ꯂꯩꯀꯥꯏꯗ ꯂꯩꯕ ꯌꯨꯝꯗ ꯕꯣꯝ ꯂꯪꯁꯤꯟꯗꯨꯅ ꯑꯃꯥꯡ ꯑꯇꯥ ꯊꯣꯛꯍꯟꯈꯤꯕ ꯑꯃꯗꯤ ꯑꯥꯒꯁ 4ꯗ ꯉꯥꯅꯄꯤꯊꯣꯡꯗ ꯂꯩꯕ ꯄꯤ. ꯁꯔꯠꯀꯤ ꯌꯨꯝꯗ ꯕꯣꯝ ꯂꯪꯁꯤꯟꯗꯨꯅ ꯃꯍꯥꯛꯀꯤ ꯂꯣꯏꯅꯕꯤ ꯑꯃꯗꯤ ꯃꯆꯥꯅꯨꯄꯤ ꯁꯣꯛꯍꯟꯈꯤꯕꯒꯤ ꯊꯧꯑꯣꯡꯕꯨ ꯌꯥꯝꯅ ꯀꯟꯅ ꯌꯥꯅꯤꯡꯗꯕ ꯐꯣꯡꯗꯣꯛꯈꯤ꯫ ꯃꯈꯥ ꯇꯥꯅ ꯂꯧꯃꯤꯁꯤꯡꯒꯤꯗꯃꯛꯇ ꯌꯥꯏꯐꯅꯕ ꯂꯩꯔꯤꯕ ꯗꯤꯄꯥꯔꯠꯃꯦꯟꯠ ꯑꯁꯤꯗ ꯑꯌꯦꯠꯄ ꯑꯄꯟꯕ ꯄꯤꯕꯤꯗꯅ ꯂꯧꯃꯤꯁꯤꯡꯒꯤ ꯊꯕꯛ ꯅꯤꯡꯊꯤꯅ ꯇꯧꯕ ꯉꯝꯍꯟꯕꯤꯌꯨ, ꯂꯣꯏꯅꯅ ꯃꯇꯨꯡꯗ ꯑꯁꯤꯒꯨꯝꯕ ꯊꯧꯑꯣꯡ ꯑꯁꯤ ꯑꯃꯨꯛ ꯍꯟꯅ ꯊꯣꯛꯍꯟꯕꯤꯒꯅꯨ ꯍꯥꯏꯅ ꯑꯄꯤꯜ ꯇꯧꯈꯤ꯫ ꯑꯩꯈꯣꯏ ꯗꯤꯄꯥꯔꯠꯃꯦꯟꯗ ꯊꯕꯛ ꯁꯨꯔꯤꯕ ꯍꯥꯏꯗꯤ ꯑꯣꯐꯤꯁꯥꯔꯁꯤꯡ ꯑꯃꯁꯨꯡ ꯑꯣꯐꯤꯁꯤꯌꯦꯜꯁꯤꯡꯗ ꯑꯀꯤ ꯑꯈꯪ ꯂꯩꯍꯟꯗꯅ, ꯍꯥꯏꯗꯤ ꯅꯤꯡꯗꯕ ꯊꯕꯛ ꯁꯨꯍꯟꯕꯤ, ꯁꯤꯒꯨꯝꯕ ꯊꯕꯛ ꯑꯁꯤ ꯃꯇꯨꯡꯗ ꯑꯃꯨꯛ ꯍꯟꯅ ꯇꯧꯕꯤꯒꯅꯨ ꯍꯥꯏꯕ ꯁꯤꯒꯤ ꯋꯥꯈꯜꯂꯣꯟꯗ ꯑꯩꯈꯣꯏ ꯁꯤꯒꯨꯝꯕ ꯙꯔꯅꯥ ꯑꯁꯤ ꯐꯝꯖꯕꯅꯤ꯫ ꯃꯅꯤꯄꯨꯔꯗ ꯄꯦꯇ꯭ꯔꯣꯜꯒꯤ ꯑꯋꯥꯕ ꯃꯥꯌꯣꯛꯅꯔꯤꯕ ꯑꯁꯤꯒ ꯃꯔꯤ ꯂꯩꯅꯅ ꯌꯥꯝꯅ ꯃꯔꯨ ꯑꯣꯏꯕ ꯃꯅꯤꯄꯨꯔ ꯄꯨꯂꯤꯁ ꯗꯤꯄꯥꯔꯠꯃꯦꯟꯠꯀꯤ ꯁꯦꯀ꯭ꯌꯨꯔꯤꯇꯤꯁꯤꯡꯗꯁꯨ ꯊꯥꯎ ꯐꯪꯗꯕꯒꯤ ꯑꯋꯥꯕ ꯀꯌꯥ ꯃꯥꯌꯣꯛꯅꯔꯤ ꯍꯥꯏꯔꯤ꯫ ꯗꯤꯁꯇ꯭ꯔꯤꯛ ꯗꯤꯁꯇ꯭ꯔꯤꯛꯇ ꯂꯩꯕ ꯄꯨꯂꯤꯁ ꯍꯦꯗꯀ꯭ꯋꯥꯔꯇꯔꯁꯤꯡꯒꯤ ꯄꯤꯐꯝ ꯊꯣꯛꯄ ꯄꯦꯇ꯭ꯔꯣꯜꯒꯤ ꯆꯥꯡ ꯋꯥꯠꯅ ꯄꯤꯕꯗꯒꯤ ꯆꯠꯊꯣꯛ ꯆꯠꯁꯤꯟꯗ ꯈꯨꯗꯣꯡꯆꯥꯗꯕ ꯃꯥꯌꯣꯛꯅꯔꯤ ꯍꯥꯏꯅ ISTV ꯅ꯭ꯌꯨꯁꯅ ꯐꯪꯕ ꯄꯥꯎ ꯑꯃꯅ ꯍꯥꯏꯔꯤ꯫ ꯅꯨꯃꯤꯠ ꯈꯨꯗꯤꯡꯒꯤ ꯄꯤꯔꯝꯕ ꯐꯪꯐꯝ ꯊꯣꯛꯄ ꯗꯤꯁꯇ꯭ꯔꯤꯛ ꯄꯨꯂꯤꯁꯁꯤꯡꯒꯤ ꯊꯥꯎ ꯀꯣꯇꯥ ꯑꯗꯨ ꯅꯨꯃꯤꯠ ꯅꯤꯅꯤ ꯍꯨꯝꯅꯤ ꯀꯥꯟꯅꯔꯒ ꯄꯤꯕꯁꯤꯅ ꯄꯨꯂꯤꯁꯀꯤ ꯊꯕꯛ ꯊꯧꯔꯝꯁꯤꯡꯗ ꯆꯥꯎꯅ ꯈꯨꯗꯣꯡꯆꯥꯗꯕ ꯃꯥꯌꯣꯛꯅꯕꯅꯤꯁꯨ ꯍꯥꯏꯔꯤ꯫ ꯏꯟꯗꯤꯄꯦꯟꯗꯦꯟꯁ ꯗꯦꯒꯤ ꯃꯥꯡꯑꯣꯏꯅꯅ ꯃꯅꯤꯄꯨꯔ ꯄꯨꯂꯤꯁ ꯗꯤꯄꯥꯔꯠꯃꯦꯟꯠꯅ ꯃꯐꯝ ꯀꯌꯥꯗ ꯆꯦꯛꯁꯤꯟ ꯊꯧꯔꯥꯡ ꯂꯧꯈꯠꯄꯒꯤ ꯁꯔꯨꯛ ꯑꯃ ꯑꯣꯏꯅ ꯊꯤꯕ ꯍꯨꯝꯕꯒꯤ ꯊꯕꯛ ꯀꯟꯅ ꯆꯠꯊꯔꯤ꯫ ꯉꯁꯤ ꯅꯣꯡꯉꯥꯜꯂꯝꯗꯥꯏꯗ ꯂꯣꯛꯂꯥꯎꯕꯨꯡ ꯕꯣꯀꯨꯟ ꯃꯈꯣꯡꯒꯤ ꯑꯀꯣꯏꯕꯗ ꯂꯩꯕ ꯌꯨꯝꯁꯤꯡ ꯀꯣꯏꯁꯤꯟꯗꯨꯅ ꯊꯝꯂꯕ ꯃꯇꯨꯡꯗ ꯅꯣꯡꯉꯥꯜꯂꯛꯄꯗ ꯌꯨꯝ ꯌꯨꯝꯗꯒꯤ ꯅꯨꯄꯥꯁꯤꯡ ꯀꯧꯊꯣꯛꯇꯨꯅ ꯋꯥꯍꯪ ꯄꯥꯎꯍꯪ ꯆꯠꯊꯈ꯭ꯔꯦ꯫ ꯏꯝꯐꯥꯜ ꯋꯦꯁ ꯗꯤꯁꯇ꯭ꯔꯤꯛ ꯄꯨꯂꯤꯁꯀꯤ DSP commando doctor ꯏꯕꯣꯝꯆꯥꯅ ꯂꯨꯆꯤꯡꯗꯨꯅ ꯀꯣꯝꯕꯤꯡ ꯑꯣꯄꯔꯦꯁꯟ ꯑꯗꯨ ꯆꯠꯊꯈꯤꯕꯅꯤ꯫ ꯃꯗꯨꯗ ꯀꯃꯥꯟꯗꯣꯒꯤ OC ꯖꯣꯟꯁꯨ ꯌꯥꯎꯈꯤ꯫ ꯆꯤꯡꯅꯕ ꯃꯤꯑꯣꯏ 25 ꯈꯟꯒꯠꯇꯨꯅ ꯃꯈꯥ ꯇꯥꯕ ꯋꯥꯍꯪ ꯄꯥꯎꯍꯪ ꯇꯧꯅꯕ ꯄꯨꯂꯤꯁ ꯁ꯭ꯇꯦꯁꯟꯗ ꯈꯨꯠꯁꯤꯟꯅꯈ꯭ꯔꯦ꯫ ꯁ꯭ꯄꯥꯁꯇꯤꯛ ꯁꯣꯁꯥꯏꯇꯤ ꯑꯣꯐ ꯃꯅꯤꯄꯨꯔꯅ ꯆꯂꯥꯏꯕ ꯘꯔꯤꯗ ꯂꯩꯕ ꯔꯤꯍꯦꯕꯤꯂꯤꯇꯦꯁꯟ ꯁꯦꯟꯇꯔꯕꯨ ꯂꯦꯞꯍꯟꯈꯤꯕ ꯍꯥꯏꯕꯁꯤ ꯌꯥꯝꯅ ꯂꯥꯏꯕꯛ ꯊꯤꯕꯅꯤ꯫ ꯈꯣꯡꯊꯥꯡ ꯑꯁꯤ ꯗꯤꯁꯑꯦꯕꯜꯁꯤꯡꯕꯨ ꯀꯛꯉꯥꯎꯅꯕ ꯑꯃꯗꯤ ꯑꯋꯥꯕ ꯆꯩꯊꯦꯡ ꯄꯤꯕꯒ ꯆꯞ ꯃꯥꯟꯅꯩ꯫ ꯂꯅꯥꯏꯒꯤ ꯑꯣꯏꯕ ꯋꯥꯐꯝꯗ ꯁꯦꯟꯇꯔ ꯑꯁꯤꯗ ꯁꯣꯛꯂꯛꯄ ꯍꯥꯏꯕꯁꯤ ꯗꯤꯁꯑꯦꯕꯜꯁꯤꯡꯕꯨ ꯁꯤꯡꯅꯕꯅꯤ꯫ ꯑꯊꯨꯕ ꯃꯇꯝꯗ ꯌꯥꯅꯕ ꯄꯨꯔꯛꯇꯨꯅ ꯁꯦꯟꯇꯔ ꯑꯁꯤ ꯆꯂꯥꯏꯕ ꯍꯧꯗ꯭ꯔꯕꯗꯤ All Manipur Handicap Person Welfare Associationꯅ ꯑꯇꯩ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯒ ꯂꯣꯏꯅꯅ ꯃꯈꯜ ꯃꯈꯥ ꯀꯌꯥꯒꯤ ꯈꯣꯡꯖꯪ ꯆꯪꯁꯤꯟꯅꯕ ꯐꯤꯔꯦꯞ ꯂꯧꯔꯦ ꯍꯥꯏꯔꯤ꯫ ꯑꯊꯨꯕ ꯃꯇꯝꯗ ꯑꯦꯒ꯭ꯔꯤꯀꯜꯆꯔ ꯂꯦꯟ ꯌꯨꯁ ꯄꯣꯂꯤꯁꯤ ꯁꯦꯝꯗꯨꯅ ꯂꯧꯃꯤꯁꯤꯡꯒꯤ ꯄꯥꯡꯒꯜ ꯊꯧꯅꯥ ꯍꯥꯞꯄꯤꯌꯨ ꯑꯃꯗꯤ ꯂꯝꯗꯝ ꯑꯁꯤꯒꯤ ꯃꯤꯌꯥꯝꯅ ꯆꯤꯟꯖꯥꯛꯇ ꯃꯤꯄꯥꯜ ꯇꯥꯡꯗꯕ ꯂꯝꯗꯝ ꯑꯃ ꯑꯣꯏꯍꯜꯂꯁꯤ ꯍꯥꯏꯅ Locality Area Protection and Preservation Committee ꯀꯥꯏꯔꯪꯅ ꯐꯣꯡꯗꯣꯔꯛꯂꯤ꯫ ꯀꯃꯤꯇꯤ ꯑꯃꯗꯤ ꯑꯇꯩ ꯂꯨꯞꯁꯤꯡꯅ ꯈꯣꯡꯖꯪ ꯀꯌꯥ ꯆꯪꯁꯤꯜꯂꯛꯄꯗꯒꯤ ꯑꯦꯒ꯭ꯔꯤꯀꯜꯆꯔ ꯃꯤꯅꯤꯁꯇꯔꯅ ꯑꯊꯨꯕ ꯃꯇꯝꯗ ꯄꯣꯂꯤꯁꯤ ꯁꯦꯝꯂꯒꯅꯤ ꯑꯃꯗꯤ ꯀꯣꯔ ꯀꯃꯤꯇꯤ ꯁꯦꯝꯗꯨꯅ ꯂꯝꯒꯤ ꯁꯔꯚꯦ ꯇꯧꯗꯨꯅ ꯄꯥꯛ ꯆꯥꯎꯕ ꯀꯌꯥ ꯑꯥꯒꯁ 7 ꯐꯥꯎꯕꯒꯤ ꯃꯅꯨꯡꯗ ꯄꯨꯊꯣꯛꯈꯤꯕꯅꯤ ꯍꯥꯏꯔꯤ꯫ ꯃꯁꯤ ꯇꯁꯦꯡꯅ ꯊꯕꯛꯇ ꯑꯣꯟꯊꯣꯛꯄꯤꯅꯕ ꯋꯥꯐꯝꯁꯨ ꯐꯣꯡꯗꯣꯔꯛꯂꯤ꯫ ꯂꯦꯟ ꯑꯣꯅꯔ ꯄ꯭ꯔꯣꯇꯦꯛꯁꯟ ꯀꯃꯤꯇꯤ ꯂꯥꯏꯐꯝ ꯈꯨꯅꯧꯅ ꯍꯟꯗꯛ ꯂꯧꯕꯨꯛ ꯀꯟꯕ ꯂꯨꯞꯀꯤ ꯃꯦꯝꯕꯔꯁꯤꯡ ꯑꯃꯗꯤ ꯚꯣꯂꯨꯟꯇꯤꯌꯔ ꯀꯌꯥꯒ ꯂꯧꯕꯨꯛꯇ ꯁꯥꯒꯠꯂꯤꯕ ꯌꯨꯝ ꯈꯔꯗ ꯑꯀꯥꯏ ꯑꯇꯣꯏ ꯊꯣꯛꯍꯟꯈꯤꯕ ꯑꯃꯗꯤ ꯃꯈꯥ ꯇꯥꯅ ꯂꯧꯕꯨꯛꯇ ꯌꯨꯝ ꯁꯥꯕ ꯌꯥꯔꯣꯏ ꯍꯥꯏꯅ ꯊꯣꯛꯈꯤꯕ ꯊꯧꯗꯣꯛ ꯑꯗꯨ ꯌꯥꯝꯅ ꯊꯃꯣꯏ ꯁꯣꯛꯅꯤꯡꯉꯥꯏ ꯑꯣꯏꯕ ꯊꯧꯑꯣꯡꯅꯤ ꯍꯥꯏꯔꯤ꯫ ꯂꯅꯥꯏ ꯑꯃꯗꯤ ꯑꯇꯩ ꯂꯨꯞꯁꯤꯡꯅꯁꯨ ꯍꯤꯔꯝ ꯑꯁꯤꯒ ꯃꯔꯤ ꯂꯩꯅꯅ ꯈꯣꯡꯖꯪ ꯆꯪꯁꯤꯜꯂꯛꯄ ꯃꯇꯝꯗ ꯌꯥꯔꯤꯕ ꯃꯈꯩ ꯁꯥꯟꯇꯤ ꯑꯃꯗꯤ ꯗꯦꯃꯣꯀ꯭ꯔꯦꯇꯤꯛ ꯑꯣꯏꯕ ꯃꯑꯣꯡꯗ ꯆꯪꯁꯤꯟꯅꯕ ꯃꯔꯤ ꯂꯩꯅꯕꯁꯤꯡꯗ ꯈꯪꯍꯜꯂꯛꯂꯤ꯫ ꯃꯅꯤꯄꯨꯔ ꯁꯔꯀꯥꯔꯒꯤ ꯍꯣꯔꯇꯤꯀꯜꯆꯔ ꯑꯦꯟ ꯁꯣꯏꯜ ꯀꯟꯖꯔꯚꯦꯁꯟꯒꯤ ꯃꯤꯠꯌꯦꯡ ꯃꯈꯥꯗ ꯑꯦꯗꯨꯀꯦꯇꯦꯗ ꯐꯥꯔꯃꯔꯁ ꯑꯦꯁꯣꯁꯤꯌꯦꯁꯟ ꯅꯣꯉꯥꯗꯥꯅ ꯁꯤꯟꯗꯨꯅ ꯅꯣꯡꯃꯒꯤ ꯑꯣꯏꯕ ꯐꯥꯔꯃꯔꯁ ꯇ꯭ꯔꯦꯅꯤꯡ ꯄ꯭ꯔꯣꯒ꯭ꯔꯥꯝ ꯑꯃ ꯉꯁꯤ ꯅꯥꯄꯦꯠꯄꯜꯂꯤ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯊꯧꯔꯝꯒꯤ ꯁꯔꯨꯛ ꯑꯃ ꯑꯣꯏꯅ ꯐꯥꯔꯃꯔꯁꯤꯡꯗ ꯇꯣꯉꯥꯟ ꯇꯣꯉꯥꯟꯕ ꯄꯣꯠꯂꯝ ꯀꯌꯥꯁꯨ ꯈꯨꯠꯁꯤꯟꯅꯈꯤ꯫ ꯇ꯭ꯔꯦꯅꯤꯡ ꯄ꯭ꯔꯣꯒ꯭ꯔꯥꯝ ꯑꯗꯨꯗ KVK Imphal ꯏꯁꯀꯤ ꯗꯣꯛꯇꯔ M ꯗꯤꯅꯆꯟꯗ꯭ꯔꯅ ꯚꯦꯖꯤꯇꯦꯕꯜ ꯀꯜꯇꯤꯚꯦꯁꯟ, ꯇꯦꯝꯄꯔꯦꯠ ꯃꯁꯔꯨꯝꯒꯤ ꯄ꯭ꯔꯣꯄꯥꯏꯇꯔ ꯗꯜꯖꯤꯠ ꯊꯤꯌꯥꯝꯅ ꯆꯦꯡꯒꯨꯝ ꯊꯥꯕ ꯑꯃꯗꯤ ꯗꯣꯛꯇꯔ M ꯊꯣꯏꯊꯣꯏꯅ ꯂꯥꯏꯅꯥ ꯇꯤꯟꯅꯥ ꯑꯃꯗꯤ ꯃꯅꯥ ꯃꯁꯤꯡꯗ ꯇꯤꯟ ꯀꯥꯡ ꯇꯥꯕ ꯑꯃꯗꯤ ꯂꯥꯏꯅꯥ ꯇꯤꯟꯅꯥ ꯀꯌꯥꯒꯤ ꯃꯇꯥꯡꯗ ꯔꯤꯁꯣꯔꯁ ꯄꯔꯁꯟ ꯑꯣꯏꯅ ꯋꯥ ꯉꯥꯡꯈꯤ꯫ ꯉꯁꯤ ꯌꯦꯟꯊꯣꯛꯈꯤꯕ ꯄꯣꯠꯂꯝꯁꯤꯡ ꯑꯗꯨꯗꯤ ꯁ꯭ꯄ꯭ꯔꯦꯌꯔ ꯄꯝꯞ, ꯚꯔꯃꯤ ꯕꯦꯒ ꯑꯃꯗꯤ ꯇꯔꯃꯔꯤꯛꯅꯆꯤꯡꯕꯅꯤ꯫ ꯏꯟꯗꯤꯄꯦꯟꯗꯦꯟꯁ ꯗꯦꯒꯤ ꯃꯥꯡꯑꯣꯏꯅꯅ ꯏꯝꯐꯥꯜ ꯏꯁ ꯗꯤꯁꯇ꯭ꯔꯤꯛ ꯄꯨꯂꯤꯁꯅ ꯂꯧꯈꯠꯂꯛꯄ ꯆꯦꯛꯁꯤꯟ ꯊꯧꯔꯥꯡꯒꯤ ꯊꯕꯛꯇ KNO-KLAꯒꯤ ꯃꯤꯑꯣꯏ ꯑꯃ ꯑꯃꯗꯤ ꯄ꯭ꯔꯤꯄꯥꯛ ꯄ꯭ꯔꯣꯒꯤ ꯃꯤꯑꯣꯏ ꯑꯅꯤ ꯈꯨꯠꯂꯥꯏꯒ ꯀꯣꯟꯅꯅ ꯐꯥꯔꯦ ꯍꯥꯏꯔꯤ꯫ ꯃꯁꯤꯒꯤ ꯃꯇꯥꯡꯗ ꯉꯁꯤ ꯏꯝꯐꯥꯜ ꯏꯁꯀꯤ ꯑꯦꯗꯤꯁꯅꯦꯜ SP ꯔꯥꯖꯦꯟꯒꯤ ꯀꯥꯗ ꯄꯥꯎꯒꯤ ꯃꯤꯐꯝ ꯑꯃ ꯄꯥꯡꯊꯣꯛꯈ꯭ꯔꯦ꯫ ꯑꯦꯗꯤꯁꯅꯦꯜ SP Rajen ꯑꯃꯗꯤ ꯀꯃꯥꯟꯗꯣ OC ꯑꯆꯧꯕ ꯌꯥꯎꯅ ꯄꯥꯡꯊꯣꯛꯈꯤꯕ ꯄꯥꯎꯃꯤꯁꯤꯡꯒ ꯎꯅꯕ ꯑꯗꯨꯗ ꯔꯥꯖꯦꯟꯅ ꯍꯥꯏꯈꯤꯕꯗ, ꯆꯠꯈꯤꯕ ꯇꯥꯡ 4ꯒꯤ ꯅꯨꯡꯊꯤꯜ ꯄꯨꯡ 5ꯔꯣꯝ ꯇꯥꯕ ꯃꯇꯝꯗ ꯅ꯭ꯌꯨ ꯂꯝꯕꯨꯂꯦꯟ ꯇ꯭ꯔꯥꯏꯕꯦꯜ ꯃꯥꯔꯀꯦꯠ ꯃꯌꯥꯗꯒꯤ KNO KLAꯒꯤ ꯁꯣꯂꯥꯟ ꯇꯧꯊꯥꯡ ꯀꯧꯕ ꯆꯍꯤ 38ꯔꯣꯝ ꯁꯨꯔꯕ ꯃꯤꯑꯣꯏ ꯑꯁꯤ ꯐꯥꯈꯤ꯫ ꯃꯍꯥꯛ ꯁꯥꯏꯀꯨꯜ ꯄꯨꯂꯤꯁ ꯁ꯭ꯇꯦꯁꯟꯒꯤ ꯃꯅꯨꯡ ꯆꯟꯕ ꯖꯣꯔꯗꯥꯟꯐꯥꯏ ꯚꯤꯂꯦꯖꯇꯒꯤ ꯍꯧꯖꯤꯛꯅ ꯅ꯭ꯌꯨ ꯂꯝꯕꯨꯂꯦꯟꯗ ꯂꯩꯕꯅꯤ꯫ ꯃꯍꯥꯛ ꯃꯤ ꯐꯥꯔꯒ ꯔꯦꯟꯁꯝ ꯇꯥꯟꯕ ꯑꯃꯗꯤ ꯃꯤꯌꯥꯝꯗꯒꯤ ꯑꯃꯗꯤ ꯁꯔꯀꯥꯔꯒꯤ ꯑꯣꯐꯤꯁꯁꯤꯡꯗꯒꯤ ꯁꯦꯜ ꯈꯥꯏꯕꯗ ꯆꯦꯟꯅꯕ ꯃꯤꯑꯣꯏꯅꯤ ꯍꯥꯏꯈꯤ꯫ ꯑꯦꯗꯤꯁꯅꯦꯜ SPꯅ ꯃꯈꯥ ꯇꯥꯅ ꯍꯥꯏꯈꯤꯕꯗ, ꯑꯥꯒꯁꯀꯤ ꯇꯥꯡ 4 ꯅꯨꯃꯤꯠ ꯑꯗꯨꯃꯛꯇꯗ ꯅꯨꯃꯤꯗꯥꯡ ꯄꯨꯡ 6:30ꯔꯣꯝ ꯇꯥꯕ ꯃꯇꯝꯗ ꯕꯥꯃꯣꯟ ꯂꯩꯀꯥꯏ ꯑꯦꯔꯤꯌꯥꯗ ꯊꯤꯕ ꯍꯨꯝꯕꯒꯤ ꯊꯕꯛ ꯆꯠꯊꯕꯗ ꯃꯣꯏꯔꯥꯡꯊꯦꯝ ꯀꯂꯥꯆꯥꯟ ꯀꯧꯕ ꯄ꯭ꯔꯤꯄꯥꯛꯄꯨꯔꯒꯤ ꯃꯤꯑꯣꯏ ꯑꯃ ꯐꯥꯈꯤ꯫ ꯃꯁꯥꯒꯤ ꯆꯍꯤ 55ꯔꯣꯝ ꯁꯨꯔꯕ ꯀꯂꯥꯆꯥꯟ ꯑꯁꯤ ꯀ꯭ꯋꯥꯀꯩꯊꯦꯜ ꯃꯌꯥꯏ ꯀꯣꯏꯕꯤꯗꯒꯤꯅꯤ꯫ ꯃꯉꯣꯟꯗꯒꯤ 9 MM ꯄꯤꯁꯇꯣꯜ ꯑꯃ, ꯃꯔꯨ ꯑꯅꯤꯒ ꯀꯣꯟꯅꯅ ꯐꯥꯒꯠꯈꯤ ꯍꯥꯏꯈꯤ꯫ ꯃꯈꯥ ꯇꯥꯅ ꯋꯥꯍꯪ ꯄꯥꯎꯍꯪ ꯆꯠꯊꯕꯗ ꯄ꯭ꯔꯤꯄꯥꯛꯄꯣꯒꯤ ꯈꯨꯃꯨꯛꯆꯪ ꯕꯤꯁ꯭ꯋꯖꯤꯠ ꯀꯧꯕ ꯆꯍꯤ 48ꯔꯣꯝ ꯁꯨꯔꯕ ꯃꯣꯏꯔꯥꯡꯈꯣꯝ ꯕꯖꯥꯔꯗꯒꯤ ꯃꯤꯑꯣꯏ ꯑꯁꯤꯁꯨ 9 MM ꯄꯤꯁꯇꯣꯜ ꯑꯃꯒ ꯃꯔꯨ ꯃꯉꯥꯒ ꯀꯣꯟꯅꯅ ꯐꯥꯒꯠꯈꯤ꯫ ꯃꯈꯥ ꯇꯥꯅ ꯋꯥꯍꯪ ꯄꯥꯎꯍꯪ ꯆꯠꯊꯕꯗ ꯃꯍꯥꯛꯀꯤ ꯃꯌꯨꯝꯗꯒꯤ ꯆꯥꯏꯅꯤꯁ ꯍꯦꯟ ꯒ꯭ꯔꯦꯅꯦꯗ ꯑꯅꯤꯁꯨ ꯐꯥꯒꯠꯄ ꯉꯝꯈꯤ꯫ ꯃꯈꯣꯏꯒꯤ ꯃꯊꯛꯇ ꯄꯨꯂꯤꯁꯅ ꯀꯦꯁ ꯑꯃ ꯂꯧꯈꯠꯇꯨꯅ ꯃꯈꯥ ꯇꯥꯅ ꯊꯤꯖꯤꯟꯕꯒꯤ ꯊꯕꯛ ꯆꯠꯊꯔꯤ ꯍꯥꯏꯈꯤ꯫ ꯍꯧꯖꯤꯛꯃꯛꯀꯤꯗꯤ ꯍꯥꯏꯔꯤꯕ ꯑꯩꯈꯣꯏꯅ ꯐꯥꯔꯤꯕ ꯅꯨꯄꯥ ꯑꯅꯤꯁꯤ ꯄꯨꯂꯤꯁꯀꯤ ꯀꯁꯇꯗꯤꯗ ꯂꯩꯈꯤꯕ ꯃꯔꯝꯅ ꯏꯟꯚꯦꯁꯇꯤꯒꯦꯁꯟꯁꯤꯁꯨ ꯑꯇꯣꯞꯄ ꯂꯥꯏꯟ ꯑꯃꯗ ꯆꯠꯊꯔꯤꯕꯅꯤꯅ ꯄ꯭ꯔꯦꯁꯀꯤ ꯃꯃꯥꯡꯗ ꯄꯨꯊꯣꯛꯄꯗ ꯈꯨꯗꯣꯡꯆꯥꯗꯦ꯫ ꯍꯧꯖꯤꯛ ꯃꯔꯨꯑꯣꯏꯕ ꯄꯥꯎ ꯑꯃꯨꯛ ꯍꯟꯅ ꯄꯤꯖꯔꯤ꯫ ꯃꯥꯂꯦꯝꯒꯤ ꯑꯇꯩ ꯃꯐꯝꯗ ꯄꯥꯡꯊꯣꯛꯅꯕꯒꯨꯝ ꯍꯤꯔꯣꯁꯤꯃꯥ ꯗꯦꯒꯤ ꯊꯧꯔꯝ ꯃꯅꯤꯄꯨꯔꯗꯁꯨ ꯄꯥꯡꯊꯣꯛꯅꯈ꯭ꯔꯦ꯫ ꯃꯤꯠꯌꯦꯡ ꯇꯥꯕꯤꯔꯕꯁꯤꯡꯕꯨ ꯑꯃꯨꯛ ꯍꯟꯅ ꯈꯨꯔꯨꯝꯖꯔꯤ꯫